ꯀꯩ ꯀ꯭ꯂꯕꯀꯤ ꯂꯥꯛꯄꯤꯕ ꯑꯣꯏꯗꯣꯏꯅꯣ? LNC ꯀ꯭ꯂꯕꯀꯤ ꯑꯩꯈꯣꯏ ꯌꯥꯎꯁꯪꯒꯤ ꯆꯍꯤ ꯈꯨꯗꯤꯡꯒꯤ ꯑꯉꯥꯡꯁꯤꯡ ꯍꯥꯏꯇꯥꯔꯦꯅꯦ, ꯃꯣꯏꯒꯤꯗꯃꯛꯇ ꯁ꯭ꯄꯦꯁꯦꯜꯂꯤ ꯑꯩꯈꯣꯏꯒꯤ ꯇꯣꯉꯥꯟ ꯇꯣꯉꯥꯟꯕ ꯏꯁꯤꯡ ꯍꯩꯅꯕ, ꯑꯕꯦꯔ ꯍꯩꯅꯕ ꯃꯌꯥꯝꯁꯤꯗꯩ ꯈꯤꯇꯪ ꯅꯥꯊꯩꯔꯀꯥꯟꯗ ꯁ꯭ꯄꯣꯔꯠꯁ ꯔꯣꯝꯗ, ꯃꯗꯨꯅ ꯍꯌꯦꯡ ꯐ꯭ꯌꯨꯆꯔꯗ ꯀꯦꯔꯤꯌꯔ ꯑꯣꯏꯈꯤꯕꯁꯨ ꯌꯥꯏ, ꯃꯈꯣꯏꯗ ꯁꯥꯟꯅꯅꯤꯡꯕꯒꯤ ꯏꯊꯤꯜ ꯑꯃ ꯄꯤꯅꯕ ꯍꯣꯠꯅꯗꯨꯅ ꯀ꯭ꯂꯕꯁꯤꯡꯅ ꯏꯟꯈꯠꯂꯛꯏꯕ ꯑꯉꯥꯡꯁꯤꯡꯒꯤꯗꯃꯛꯇ ꯆꯍꯤ ꯈꯨꯗꯤꯡꯒꯤ ꯑꯗꯨꯃꯥꯏꯅ ꯁꯤꯟꯗꯨꯅ ꯂꯥꯛꯄ ꯌꯥꯎꯁꯪ ꯁ꯭ꯄꯣꯔꯠꯁ ꯍꯥꯏꯖꯕ ꯇꯥꯔꯦ, ꯑꯗꯨꯒꯤꯗꯃꯛ ꯃꯩ ꯂꯧꯕ ꯂꯥꯛꯆꯕꯅꯤ ꯀꯪꯂꯥꯗꯒꯤ꯫ ꯑꯗꯣ ꯌꯥꯎꯁꯪꯒ ꯃꯔꯤ ꯂꯩꯅꯅ ꯃꯌꯥꯝꯗ ꯌꯥꯏꯐ ꯄꯥꯎꯖꯦꯜ ꯈꯤꯇꯪ ꯊꯝꯕꯤꯌꯣ꯫ ꯂꯥꯛꯏꯕ ꯆꯍꯤꯁꯤꯒꯤ ꯌꯥꯎꯁꯪ ꯑꯁꯤꯅ ꯃꯔꯝ ꯑꯣꯏꯔꯀꯥꯟꯗ ꯏꯔꯩꯄꯥꯛ ꯏꯔꯝꯗꯝ ꯑꯁꯤꯗ ꯇꯪꯗꯨ ꯂꯩꯇꯥꯅ ꯂꯩꯔꯤꯕ ꯃꯌꯥꯝꯁꯤꯡ ꯑꯁꯤ ꯇꯪꯗꯨ ꯂꯩꯇꯥꯍꯜꯂꯀꯥꯟꯗ, ꯑꯔꯥꯟꯕ ꯋꯥꯈꯜꯂꯣꯟ ꯍꯥꯏꯇꯥꯔꯦꯅꯦꯀꯣ, ꯁꯤ ꯃꯌꯥꯝꯁꯤꯡꯁꯦ ꯑꯐꯕ ꯃꯥꯏꯀꯩꯗ ꯏꯁꯣꯔꯅ ꯄꯨꯅꯕꯤꯔꯛꯇꯅ ꯍꯦꯟꯅ ꯍꯦꯟꯅ ꯅꯨꯡꯁꯤꯕ, ꯑꯗꯒꯤ ꯆꯥꯎꯈꯠꯄ, ꯑꯗꯒꯤ ꯏꯪꯅ ꯆꯤꯛꯅ ꯄꯥꯟꯕ ꯑꯗꯨꯒꯨꯝꯕ ꯏꯔꯝꯗꯝ ꯑꯃ ꯑꯣꯏꯔꯁꯅꯨ꯫ ꯑꯗꯨꯒ ꯄ꯭ꯔꯖꯥ ꯃꯤꯌꯥꯝꯅꯁꯨ ꯂꯥꯟꯅ ꯁꯟꯗꯣꯛꯄꯤꯕ ꯃꯌꯥꯝ ꯑꯃꯁꯨ ꯂꯩ꯫ ꯑꯗꯣ ꯑꯩꯈꯣꯏꯅ ꯀꯩꯁꯨ ꯀꯩꯅꯣ ꯇꯧꯗꯦ꯫ ꯑꯗꯣ ꯉꯥꯡꯅꯅꯤꯡꯕ ꯀꯌꯥ ꯑꯃ, ꯆꯩꯕꯤꯅꯤꯡꯕ, ꯑꯗꯒꯤ ꯍꯦꯟꯅ ꯐꯅ ꯈꯟꯕꯤꯕꯁꯨ ꯃꯌꯥꯝ ꯑꯃꯗꯤ ꯂꯩ, ꯂꯩꯇꯕꯗꯤ ꯅꯠꯇꯦ꯫ ꯑꯗꯨꯕꯨ ꯃꯌꯥꯝꯁꯤꯡ ꯑꯗꯨ ꯆꯣꯏ ꯆꯥꯡ ꯑꯣꯜꯂꯀꯥꯟꯗ ꯄꯨꯝꯅꯃꯛ ꯑꯐꯕꯒꯤꯗꯃꯛꯇ ꯊꯣꯛꯏꯅꯤꯀꯣ, ꯍꯥꯏꯗꯤ ꯑꯦꯕ꯭ꯔꯤꯊꯤꯡ ꯊꯣꯛꯏꯕ ꯃꯌꯥꯝꯁꯤꯡꯁꯦ ꯒꯨꯗ ꯀꯣꯁꯀꯤꯗꯃꯛꯅꯦꯅ ꯈꯜꯂꯀꯥꯟꯗ ꯑꯐꯕ ꯐꯣꯜ ꯑꯃ ꯁꯣꯏꯗꯅ ꯂꯥꯛꯀꯅꯤꯅ ꯊꯥꯖꯩ꯫ ꯃꯗꯨꯒꯤ ꯑꯐꯕ ꯄꯣꯠꯇꯣ ꯏꯁꯣꯔꯅ ꯂꯦꯝꯅꯃꯛ ꯄꯤꯅꯕꯤꯕ ꯑꯣꯏꯁꯅꯨ꯫ ꯃꯤꯄꯨꯝ ꯈꯨꯗꯤꯡꯃꯛꯀꯤ ꯊꯃꯣꯏꯅꯨꯡꯗ ꯅꯨꯡꯁꯤꯕ ꯍꯥꯏꯕꯁꯤꯅ ꯄꯤꯛ ꯊꯟꯅ ꯍꯥꯞꯄꯤꯕ ꯑꯣꯏꯔꯁꯅꯨ꯫ ꯅꯨꯡꯁꯤꯕꯕꯨ ꯂꯩꯔꯒꯗꯤ ꯅꯨꯡꯉꯥꯏꯅꯗꯕ ꯑꯃꯠꯇ ꯂꯩꯔꯣꯏ꯫ ꯊꯥꯒꯠꯆꯔꯤ꯫ ꯀꯀꯥ ꯍꯣꯏꯁꯨ ꯃꯥꯏ ꯄꯥꯛꯅ ꯄꯥꯡꯊꯣꯛꯄ ꯉꯝꯕ ꯑꯣꯏꯕꯤꯌꯨ꯫